ꯍꯦꯜꯂꯣ ꯃꯌꯥꯝ꯫ ꯒꯥꯔꯤ ꯑꯗꯨꯝ ꯆꯦꯟꯊꯔꯛꯇꯣꯏꯅꯤ, ꯌꯥꯔꯣꯏ꯫ ꯁꯔꯀꯥꯔ ꯂꯝꯕꯤ ꯊꯤꯡꯉꯝꯗꯕꯅꯤ꯫ Two, three, three. ꯁꯟ ꯍꯥꯃꯦꯡ ꯃꯔꯛꯇ ꯃꯨꯛꯕꯥꯡ ꯇꯧꯕꯅꯤꯅ ꯍꯥꯃꯦꯡ ꯃꯈꯣꯜ꯫ ꯑꯩ ꯌꯨꯝꯒ ꯄꯥꯅꯤꯡꯗ꯭ꯔꯤ꯫ ꯂꯣꯏꯈꯤꯗꯁꯨ꯫ ꯉꯥꯏꯈꯣ, ꯁꯔꯀꯥꯔ ꯂꯝꯕꯤꯁꯦ ꯑꯗꯨꯝ ꯆꯦꯟꯊꯔꯛꯏ, ꯀꯃꯥꯏꯅ ꯇꯧꯔꯤꯅꯣ ꯈꯪꯗꯦ꯫ ꯅꯋꯥ ꯅꯥꯏꯔ ꯇꯟꯅꯔꯣꯏ꯫ ꯈꯪꯕ꯭ꯔꯥ? ꯅꯥꯝ ꯂꯧꯈꯔꯦ꯫ ꯂꯥꯏꯖꯒ ꯆꯦ ꯁꯥꯒ ꯊꯥꯒꯠꯈ꯭ꯔꯦ꯫ ꯁꯟ ꯍꯨꯔꯥꯟꯕꯤ ꯃꯥꯜꯂꯦ ꯑꯩ ꯔꯃꯤꯡ꯫ ꯊꯝꯖꯔꯒꯦ, ꯕꯥꯏ ꯕꯥꯏ꯫ ꯇꯜꯂꯤꯕꯣ, ꯌꯥꯝ ꯋꯥꯊꯤ ꯌꯥꯝ ꯉꯥꯡꯉꯦ ꯍꯥꯏꯇꯥꯔꯦ꯫ ꯍꯦꯜꯂꯣ ꯃꯌꯥꯝ꯫ ꯍꯥꯏꯁꯦ꯫ ꯍꯦꯜꯂꯣ ꯃꯌꯥꯝ꯫ ꯍꯦꯜꯂꯣ ꯃꯌꯥꯝ꯫ ꯃꯌꯥꯝ ꯑꯩꯈꯣꯏ ꯍꯧꯖꯤꯛ ꯃꯨꯛꯕꯥꯡ ꯇꯧꯗꯣꯏ ꯇꯧꯔꯦ꯫ ꯑꯗꯣ ꯀꯩ ꯀꯩ ꯃꯊꯦꯜꯅꯣ ꯍꯥꯏꯔꯣꯅꯦ꯫ ꯅꯪ ꯍꯥꯏꯔꯣ, ꯉꯁꯤ ꯅꯪ꯫ ꯅ꯭ꯌꯨ ꯌꯔꯒꯤ ꯚꯟꯗ꯭ꯔꯥꯅꯤ, ꯍꯥꯏꯗꯤ ꯑꯩꯈꯣꯏꯁꯦ ꯊꯥꯡꯒꯠꯂꯤ ꯀꯃꯥꯏꯅ ꯇꯧꯅꯤ? ꯃꯣꯏꯁꯦ ꯃꯤ ꯁꯤꯗꯅ ꯈꯣꯠꯇꯅ, ꯍꯥꯏꯗꯤ ꯅ꯭ꯌꯨ ꯌꯔꯁꯦ ꯄꯥꯡꯊꯣꯛꯄ ꯉꯝꯍꯧꯗ꯭ꯔꯦꯕ꯫ ꯑꯗꯨꯗꯨꯅ ꯉꯁꯤꯁꯦ ꯏꯃꯥꯟꯅꯕꯤ ꯑꯩꯈꯣꯏ ꯑꯍꯨꯝꯁꯦ ꯑꯗꯨꯝ ꯆꯥꯅꯁꯦꯅ, ꯁꯣꯝꯗꯁꯨ ꯆꯟꯆꯟ ꯂꯩ, ꯆꯟꯆꯟ ꯌꯥꯎꯔꯔꯣꯏ ꯍꯥꯏ꯫ ꯃꯥ ꯆꯥꯔꯤ ꯀꯟꯅ꯫ ꯑꯗꯣ ꯑꯩꯈꯣꯏ ꯑꯍꯨꯝ ꯆꯥꯗꯣꯏꯅꯤ꯫ ꯀꯩ ꯀꯩꯅꯣ ꯍꯥꯏꯔꯣꯅꯦ꯫ ꯌꯦꯟ ꯊꯣꯡꯕ ꯑꯃ, ꯑꯗꯨꯗꯒꯤ ꯁꯤꯡꯖꯨ ꯑꯃ, ꯑꯗꯨꯗꯒꯤ ꯃꯅꯤꯡꯈꯥ ꯍꯥꯏꯔ? ꯃꯅꯤꯡꯈꯥ? ꯂꯤꯚꯔ꯫ ꯂꯤꯚꯔ ꯑꯃꯦꯠꯄꯤ ꯑꯃ, ꯑꯗꯩꯗꯤ ꯏꯁꯤꯡ ꯑꯃ, ꯑꯗꯩꯗꯤ ꯁꯂꯥꯗ ꯑꯃ, ꯑꯗꯩꯗꯤ ꯎ ꯃꯣꯔꯣꯛꯇꯤ ꯌꯥꯎꯗ꯭ꯔꯦ꯫ ꯎ ꯃꯣꯔꯣꯛ ꯌꯥꯎꯗ꯭ꯔꯦ꯫ ꯅꯪꯁꯨ ꯈꯔ ꯍꯥꯏꯔꯣ꯫ ꯑꯩ ꯉꯥꯏꯍꯥꯛ, ꯑꯩ ꯆꯥꯔꯣ ꯁꯨꯝ꯫ ꯑꯩ ꯆꯥꯛ ꯂꯥꯝꯃꯦ꯫ ꯏꯀꯥꯏꯒꯜꯂꯤ ꯈꯔ ꯑꯗꯨꯅꯅꯤ꯫ ꯁꯥꯎ ꯌꯥꯗꯦ꯫ ꯆꯥꯕ ꯍꯧꯔꯒꯦ ꯃꯌꯥꯝ꯫ ꯅꯕꯥꯅꯤ ꯅꯣꯛ ꯂꯩꯍꯧꯔꯦ, ꯆꯥꯔꯣ꯫ ꯑꯩ ꯍꯧꯗꯣꯔꯦ꯫ ꯑꯩ ꯆꯥꯛ ꯂꯥꯝꯗ꯭ꯔꯕ꯫ ꯂꯦꯒ ꯄꯤꯁ ꯍꯥꯟꯅ ꯆꯤꯛꯀꯅꯨꯅꯦ꯫ ꯃꯤꯗꯥ ꯈꯨꯅꯤꯡꯅ ꯋꯥꯏꯔꯛꯀꯅꯨ ꯍꯣꯔꯦꯟ꯫ ꯅꯥꯎ ꯃꯆꯥ, ꯑꯗꯨ ꯋꯥꯠꯂꯁꯨ ꯐꯪꯉꯔꯣꯏ, ꯇꯨꯃꯤꯟ ꯆꯥꯎ꯫ ꯍꯣꯏ, ꯍꯧꯕꯅꯤ꯫ ꯍꯥꯎꯅꯤꯗ꯫ ꯍꯩꯔꯦ꯫ ꯎꯄꯨ ꯀꯟꯅ ꯇꯥꯟ ꯐꯥꯔꯧꯍꯦ꯫ ꯃꯌꯥꯝꯗ ꯍꯥꯟꯅꯒ ꯏꯟꯖꯗꯔꯦ, ꯑꯩꯈꯣꯏ ꯍꯥꯟꯅ ꯆꯥꯊꯣꯛꯑꯦ꯫ ꯀꯌꯥ ꯊꯦꯡꯖꯤꯜꯂꯛꯑꯦꯕ ꯑꯗꯨꯅ꯫ ꯉꯝꯗ꯭ꯔꯦ, ꯄꯨꯡ ꯌꯥꯔꯦ꯫ ꯐꯤꯜꯗ ꯆꯥꯛ ꯆꯥꯔꯤꯉꯩ ꯑꯗꯨ ꯑꯣꯏꯔꯗꯤ꯫ ꯌꯥꯝ ꯆꯤꯜꯂꯦ꯫ ꯑꯩ ꯀꯦꯃꯦꯔꯥꯃꯦꯟ ꯆꯥ ꯍꯩꯅꯗꯦꯅꯦ, ꯐꯤꯜꯗꯗꯤ ꯆꯥꯕꯤꯒꯦ꯫ ꯐꯣꯇꯣ ꯀꯥꯞꯄꯗꯤ ꯍꯩ꯫ ꯑꯗꯨꯗꯤ ꯍꯩ꯫ ꯀꯦꯃꯦꯔꯥ ꯃꯃꯥꯡꯗ꯫ ꯊꯣꯏꯕꯤ ꯌꯦꯡꯉ ꯀꯜꯂꯛꯇꯣꯏꯅꯤ꯫ ꯍꯥꯎꯋꯦꯕ ꯃꯌꯥꯝ꯫ ꯍꯩ꯫ ꯅꯠꯇ꯭ꯔꯥ? ꯃꯥꯒꯤ ꯌꯦꯟ ꯈꯨꯊꯣꯡꯗꯣ ꯑꯍꯥꯟꯕꯗ ꯐ꯭ꯔꯥꯏ ꯇꯧꯊꯣꯛꯑꯒ ꯉꯥ ꯑꯗꯨꯃꯥꯏꯅ ꯊꯣꯡꯕ꯫ ꯀꯣꯏꯁꯟ ꯇꯧꯔꯛꯎꯅꯦ꯫ ꯇꯧꯕꯤꯔꯛꯀꯅꯨ꯫ ꯎꯜꯇꯥ ꯄꯨꯜꯇꯥ ꯃꯤ ꯃꯃꯥꯡꯗ ꯈꯨꯝꯕ ꯏꯀꯥꯏꯕꯒ ꯍꯪꯉꯛꯑꯗꯤ ꯇꯣꯛꯑꯦ꯫ ꯀꯥꯟꯆꯟꯗ ꯍꯪꯉꯨ ꯌꯥꯝꯅ꯫ ꯍꯪꯖꯨ꯫ ꯍꯪꯉꯔꯣꯏꯗ꯫ ꯑꯩ ꯈꯨꯝꯃꯛꯇꯦ꯫ ꯅꯪ ꯏꯀꯥꯏꯕꯩ ꯃꯊꯧ ꯇꯥꯗꯦ꯫ ꯀꯦꯃꯦꯔꯥꯒꯤ ꯑꯥꯎꯠꯇꯅꯤ꯫ ꯍꯥꯏꯌꯣ꯫ ꯃꯊꯪ ꯍꯪꯉꯛꯀꯅꯨ ꯑꯩꯉꯣꯟꯗ, ꯃꯣꯏꯗ ꯍꯪꯖꯜꯂꯣ꯫ ꯀꯃꯥꯏꯅ ꯇꯧꯒꯦ ꯅꯣꯏꯗꯣ? ꯍꯥꯎꯋꯦ, ꯍꯥꯎꯋꯦ꯫ ꯈꯨꯍꯥꯎ ꯑꯃ꯫ ꯑꯩꯈꯣꯏ ꯀꯀꯥ ꯊꯣꯡꯕꯁꯦ ꯍꯥꯎꯕꯅꯦ꯫ ꯃꯟꯗꯥ ꯈꯨꯗꯤꯡꯒꯤ ꯂꯥꯛꯇꯅ ꯌꯥꯝ ꯍꯥꯏꯔꯨꯅꯨꯅꯦ꯫ ꯄꯨꯄꯨ ꯀꯟꯅ ꯁꯛꯂꯛꯑꯣꯍꯦ꯫ ꯄꯨꯄꯨ ꯑꯃ ꯀꯟꯅ ꯃꯅꯤꯡꯗ ꯏꯁꯩ ꯁꯛꯏ꯫ ꯅꯪ ꯂꯥꯛꯀꯦ ꯍꯥꯏꯔꯣ? ꯑꯃ ꯍꯦꯛꯇ ꯈꯟꯅ ꯁꯤꯡꯖꯨꯁꯨ ꯍꯥꯎꯋꯤ ꯃꯇꯧ ꯃꯥꯟꯗꯅ꯫ ꯑꯍꯥꯟꯕꯗꯗꯤ ꯍꯥꯎꯔꯣꯏꯗꯕ ꯑꯗꯨꯃꯥꯏꯅ ꯈꯜꯂꯦꯕ, ꯃꯆꯜꯁꯦ ꯐꯪꯕ ꯋꯥꯕꯅꯤꯅꯀꯣ꯫ ꯍꯧꯖꯤꯛꯇꯤ ꯄꯨꯔꯥ ꯍꯥꯎꯋꯦ꯫ ꯉꯥ ꯃꯨꯟꯅ ꯆꯥꯕ ꯅꯪ꯫ ꯍꯪꯒꯥꯝꯁꯦ ꯀꯛꯊꯠꯂ ꯀꯛꯊꯠꯂ ꯊꯥꯎꯕꯁꯤꯕꯨ ꯀꯃꯥꯏꯅ ꯆꯥꯗꯣꯏꯅꯣꯕ? ꯑꯗꯨꯅꯤꯅ ꯍꯪꯒꯥꯝ ꯃꯅꯥ ꯍꯥꯞꯄꯅ ꯍꯥꯎꯋꯦ꯫ ꯌꯥꯎ, ꯌꯥꯎ꯫ ꯅꯪ ꯀꯥ ꯐꯥꯔꯁ ꯇꯥꯏꯝ꯫ ꯑꯃ ꯆꯪꯕ ꯌꯥꯝ ꯆꯥꯎꯔꯦ꯫ ꯑꯣꯏꯃꯥ, ꯌꯥꯡꯉꯤꯍꯦ꯫ ꯁꯤꯅ ꯑꯩꯅ ꯍꯥꯏꯅ ꯆꯥꯃꯤꯟꯅꯔꯨꯁꯤ ꯍꯥꯏꯅ ꯑꯩꯈꯣꯏ ꯃꯍꯨꯠ ꯃꯥꯡꯒꯅꯤ꯫ ꯅꯪ ꯏꯀꯥꯏꯅ ꯆꯥꯗꯣꯏꯕ꯫ ꯍꯣꯏꯅꯦ, ꯏꯀꯥꯏꯅꯅꯦ꯫ ꯑꯩꯈꯣꯏꯗꯤ ꯏꯀꯥꯏꯕꯤꯗꯦ꯫ ꯏꯀꯥꯏꯔꯗꯤ ꯆꯥ ꯐꯪꯗꯕꯅꯤ꯫ ꯍꯪꯒꯥꯝꯁꯦ ꯍꯥꯎꯀꯣ꯫ ꯍꯪꯒꯥꯝ ꯌꯥꯝ ꯍꯥꯎꯋꯦ꯫ ꯍꯥꯎꯋꯦ, ꯍꯪꯒꯥꯝ ꯑꯃ ꯑꯁꯥꯡꯕ ꯑꯃ꯫ ꯃꯍꯤ ꯌꯥꯎꯗꯦ꯫ ꯃꯍꯤ ꯃꯈꯥꯗ ꯂꯩꯕꯅꯦ꯫ ꯆꯦ ꯀꯧꯔꯛꯀꯦ꯫ ꯈꯔ ꯄꯤꯔꯛꯑꯣ, ꯏꯟꯖꯜꯂꯣ꯫ ꯌꯥꯏꯉꯣ, ꯏꯁꯤꯡꯁꯨ ꯍꯥꯎꯏꯉꯣ꯫ ꯑꯣ, ꯁꯤꯗ ꯍꯪꯒꯥꯝ ꯃꯆꯥ ꯑꯃ ꯅꯪ ꯂꯧꯔꯕ? ꯏꯆꯟ ꯍꯪꯒꯥꯝ꯫ ꯂꯧꯔꯦ꯫ ꯃꯤ ꯃꯇꯧ ꯇꯝꯃꯤ꯫ ꯍꯥꯎꯏ, ꯏꯁꯤꯡꯁꯦ ꯊꯨꯝꯃꯤꯅꯦ꯫ ꯊꯨꯝꯕꯅꯦ꯫ ꯅꯣꯏ ꯀ꯭ꯋꯥꯍꯥ ꯏꯁꯤꯡꯁꯦ ꯑꯣꯏꯒꯤꯅꯦ꯫ ꯃꯣꯏꯗꯤ ꯀ꯭ꯋꯥꯍꯥ ꯏꯁꯤꯡ ꯆꯥꯏ꯫ ꯃꯣꯏ ꯀ꯭ꯋꯥꯍꯥ ꯅꯠꯇꯦ, ꯑꯩꯈꯣꯏ ꯀ꯭ꯋꯥꯍꯥꯒꯤ꯫ ꯑꯣ, ꯅꯣꯏ ꯀ꯭ꯋꯥꯍꯥꯒꯤꯔꯣ ꯑꯗꯣ? ꯃꯆꯤꯟ ꯊꯤꯒꯅꯨ꯫ ꯑꯩꯈꯣꯏꯅ ꯁꯄ꯭ꯂꯥꯏꯒꯤꯅꯦ, ꯃꯣꯏꯅ ꯀ꯭ꯋꯥꯍꯥꯒꯤꯅꯦꯕ꯫ ꯅꯪ ꯀ꯭ꯋꯥꯍꯥꯒꯤ ꯍꯥꯎꯋꯦ ꯌꯥꯝꯅ꯫ ꯏꯪꯁꯨ ꯏꯪꯉꯤ꯫ ꯌꯦꯂꯥꯝ ꯇꯧꯋꯦ ꯈꯪꯗꯦ, ꯂꯦꯛꯊꯣꯛꯇꯦꯅꯦ꯫ ꯍꯥꯎꯋꯦ꯫ ꯃꯂꯦꯝꯕꯤ ꯃꯆꯥꯅꯨꯄꯤꯗꯤ ꯀꯩ ꯃꯃꯤꯡ ꯀꯧꯒꯦ? ꯕꯤꯅꯤꯇꯥ꯫ ꯑꯩ ꯃꯤꯡ ꯈꯪꯗꯦ꯫ ꯅꯣꯏ ꯏꯕꯣꯛꯇꯣ ꯀꯜꯂꯤꯕ? ꯁꯣꯜꯂꯦ꯫ ꯅꯥꯔꯨꯔꯦꯕ꯫ ꯑꯗꯩ ꯈꯔ ꯁꯣꯟꯖꯜꯂꯦ꯫ ꯊꯣꯡꯒꯥꯟꯒ ꯊꯣꯛꯄ ꯉꯝꯗ꯭ꯔꯕꯣ? ꯑꯍꯥ, ꯊꯣꯡꯒꯥꯟꯗꯤ ꯌꯥꯏ, ꯐꯃꯨꯡꯗꯩ ꯀꯨꯝꯕꯕꯨ ꯉꯝꯗ꯭ꯔꯦ꯫ ꯅꯣꯏꯒꯤ ꯀꯩꯅꯣꯗꯨꯗꯤ? ꯀꯩꯅꯣꯒꯤ ꯃꯃꯥꯗꯣ, ꯔꯥꯙꯥꯒꯤ ꯃꯃꯥꯗꯣ? ꯃꯥꯗꯤ ꯀꯜꯂꯤꯌꯦ꯫ ꯍꯥꯄꯦꯟꯁꯤꯗ ꯆꯦꯟꯒꯦ ꯍꯥꯏꯔꯦ꯫ ꯏꯕꯨ ꯆꯥꯏ꯫ ꯉꯁꯤ ꯐꯖꯅ ꯆꯥꯏꯀꯣ꯫ ꯃꯌꯥꯡ ꯀꯪꯖꯕꯩ ꯋꯥꯅꯤ꯫ ꯃꯥꯅ ꯆꯥꯕ ꯆꯥꯛꯁꯤꯗꯤ ꯍꯥꯏ ꯀꯥꯟꯅꯗ꯭ꯔꯦ꯫ ꯍꯥꯟꯅꯗꯩꯁꯨꯅꯤ꯫ ꯇꯣꯉꯥ ꯀꯥꯟꯁꯤꯒ ꯇꯧꯔꯗꯤꯅꯦ꯫ ꯑꯣ, ꯌꯥꯝꯃꯅꯦ꯫ ꯑꯉꯥꯡ ꯑꯣꯏꯔꯤꯉꯩꯗ꯫ ꯑꯅꯤꯁꯦ꯫ ꯀꯩꯗꯧ ꯍꯥꯏꯅꯣ? ꯃꯔꯨꯗꯤ ꯑꯃꯨꯛ ꯍꯥꯏꯅꯤ꯫ ꯅꯪ ꯊꯝꯃꯣ ꯃꯈꯥꯗ꯫ ꯆꯅꯝ ꯆꯨꯞꯄꯝꯗꯦ꯫ ꯀꯥꯎꯏꯅꯦ꯫ ꯆꯥꯃꯟꯗꯅ ꯂꯣꯏ ꯀꯥꯎꯔꯦ꯫ ꯀꯔꯝꯕꯅ ꯀꯔꯝꯕ ꯆꯥꯗꯣꯏꯅꯣ ꯈꯪꯗꯦꯕ꯫ ꯍꯣꯏꯗ꯫ ꯍꯥꯎꯕ? ꯍꯥꯎꯋꯦ꯫ ꯅꯪ ꯆꯥꯕ ꯂꯣꯏꯔꯒꯅꯦ꯫ ꯁꯤ ꯂꯦꯛꯊꯣꯛꯇꯦ ꯀꯣꯟꯅ꯫ ꯑꯁꯤ ꯂꯦꯛꯊꯣꯛꯇꯦ? ꯂꯦꯛꯄꯤꯗꯣ ꯆꯨꯞꯄ ꯌꯥꯗ꯭ꯔꯣ? ꯅꯪ ꯆꯨꯞꯄꯣ꯫ ꯅꯪ ꯆꯨꯞꯄꯣ꯫ ꯃꯥ ꯂꯦꯛꯄꯤꯁ ꯆꯥꯈ꯭ꯔ ꯃꯥꯜꯂꯤꯅꯦ꯫ ꯅꯪ ꯃꯣꯏꯗ ꯀꯥꯏꯗ ꯅꯪꯗꯣꯏꯒꯦ? ꯀꯅꯥ ꯍꯥꯏꯅꯣ ꯉꯁꯥꯏ ꯍꯥꯎ ꯌꯥꯗ꯭ꯔꯣ? ꯑꯩꯒꯤ ꯌꯥꯔꯒ꯫ ꯑꯗꯨꯒ ꯑꯗꯨꯅ ꯑꯩ ꯚꯤꯗꯤꯑꯣ ꯅꯝꯕꯤꯁꯦ꯫ ꯅꯥꯇꯣꯟꯁꯦ ꯆꯤꯡꯒꯠ ꯆꯤꯡꯒꯠꯂꯒ꯫ ꯃꯣꯔꯣꯛ ꯑꯁꯥꯕ ꯇꯥꯔꯗꯤ ꯑꯗꯨꯝ ꯆꯦꯟꯊꯔꯛꯇꯣꯏꯅꯤ, ꯌꯥꯔꯣꯏ꯫ ꯁꯔꯀꯥꯔ ꯂꯝꯕꯤ ꯊꯤꯡꯉꯝꯗꯕꯅꯤ꯫ ꯃꯈꯥ ꯄꯟꯅꯔꯣꯏꯁꯤ꯫ ꯑꯁꯤꯒ ꯋꯥꯔꯧꯅꯤꯡꯉꯥꯏ ꯀꯔꯤꯝ ꯂꯩꯇꯦ꯫ ꯑꯩꯈꯣꯏꯇ ꯅꯠꯇꯦ, ꯁꯤ ꯃꯤ ꯄꯨꯝꯅꯃꯛꯁꯨ ꯂꯣꯏ ꯇꯧꯔꯤꯅꯦ꯫ ꯏꯁꯤꯡ꯫ ꯏꯁꯤꯡꯒ ꯌꯥꯝ ꯋꯥꯠꯂꯦꯉꯣ꯫ ꯍꯥꯏꯗꯣꯛꯇꯣꯏ ꯉꯁꯤ꯫ ꯑꯗꯨꯝ ꯑꯁꯤ ꯑꯃꯦꯠꯄꯁꯦ ꯀꯥꯎꯋꯦ ꯆꯥꯕ꯫ ꯍꯥꯎꯕ꯫ ꯍꯥꯎꯋꯤꯅ꯫ ꯄꯨꯡꯀꯥꯎ ꯀꯥꯎꯋꯦ ꯑꯃꯦꯠꯄꯁꯦ ꯆꯥꯕ꯫ ꯆꯥꯁꯦ꯫ ꯑꯉꯥꯎꯕꯔꯣ? ꯁꯤꯅ ꯆꯅꯝ ꯃꯄꯨꯝ ꯍꯥꯞꯄꯨ, ꯆꯅꯝ ꯃꯄꯨꯝ ꯍꯥꯞꯄꯨ, ꯌꯦꯡꯕꯗ ꯆꯅꯝ ꯃꯄꯨꯝ ꯍꯥꯞꯄꯁꯦ ꯍꯥꯎꯋꯦ꯫ ꯍꯥꯎꯇ꯭ꯔꯣ? ꯆꯨꯞꯄꯨꯗꯅ ꯌꯥꯝ ꯍꯥꯎꯕꯗꯣ꯫ ꯍꯥꯎꯋꯦꯕ, ꯑꯗꯨꯏꯁꯨ ꯑꯩꯅ ꯚꯤꯗꯤꯑꯣ ꯃꯃꯥꯡꯗ ꯆꯨꯞꯅꯤꯡꯗꯦꯕ꯫ ꯑꯦ, ꯚꯤꯗꯤꯑꯣ ꯃꯃꯥꯡꯗꯤ ꯃꯣꯏꯁꯨ ꯆꯨꯞꯄꯅꯤ, ꯃꯣꯏꯁꯨ ꯍꯥꯏꯔꯛꯀꯅꯤ꯫ ꯃꯣꯏꯁꯨ ꯍꯥꯏꯗꯤ? ꯂꯣꯟꯗꯣ ꯐꯖꯗ꯭ꯔꯦ꯫ ꯌꯦꯡꯉꯨ, ꯌꯦꯡꯉꯨ꯫ ꯆꯥꯛꯁꯨ ꯆꯥꯕꯗꯕꯨ ꯏꯀꯥꯏꯔꯦꯕ ꯑꯩꯕꯨ꯫ ꯂꯣꯏꯅ, ꯂꯣꯏꯅ ꯇꯛꯁꯜꯂꯦꯕ ꯑꯩꯕꯨ꯫ ꯍꯥꯎꯋꯤꯉꯣ, ꯉꯁꯤ ꯀꯩꯒꯤꯅꯣ ꯈꯪꯗꯦꯕ꯫ ꯉꯁꯥꯏ ꯀꯅꯥꯅꯣ ꯍꯥꯏꯗꯣ? ꯅꯣꯏ ꯅꯥꯎꯅ ꯍꯥꯏꯔꯝꯃꯤꯗꯣ꯫ ꯀꯩ ꯍꯥꯏꯕ? ꯁꯦꯝꯁꯟ꯫ ꯏꯟꯖꯥꯡ ꯍꯥꯎꯇꯗꯤ ꯊꯣꯏꯗꯤ ꯃꯣꯡꯒ ꯊꯣꯡꯉꯗꯤ ꯃꯈꯣꯡ ꯑꯅꯤ ꯍꯥꯞꯄꯝꯃꯤ ꯀꯩꯅꯣ ꯑꯩꯉꯣꯟꯗ? ꯃꯥ ꯆꯥꯏ ꯍꯥꯏꯕꯨ꯫ ꯅꯪ ꯆꯥꯔꯗ꯭ꯔꯣ? ꯈꯪꯗꯦ꯫ ꯅꯪ ꯆꯥꯔꯗ꯭ꯔꯣ? ꯅꯪ, ꯅꯪ꯫ ꯅꯪꯁꯨ ꯂꯩꯔꯦ꯫ ꯑꯩ ꯆꯥꯔꯣꯏ꯫ ꯃꯈꯣꯡ ꯆꯥꯔꯗ꯭ꯔꯣ ꯁꯦ? ꯅꯪ ꯆꯥꯎ꯫ ꯃꯈꯣꯡ ꯆꯥꯎ꯫ ꯆꯥꯎꯍꯦ꯫ ꯆꯥꯕꯨꯗꯤ ꯆꯥꯅꯤ, ꯍꯪꯕꯤꯕꯩ ꯋꯥꯅꯤ꯫ ꯆꯥꯕ ꯑꯩ ꯑꯗꯨꯝ ꯆꯥꯗꯣꯏꯕ꯫ ꯌꯥꯝ ꯌꯥꯝꯃꯦ꯫ ꯃꯌꯥꯝ ꯅꯠꯇꯦ, ꯆꯦ, ꯅꯪ ꯈꯤꯇꯪ ꯇꯪ꯫ ꯁꯤ ꯁꯨꯝ ꯂꯩꯌꯦ꯫ ꯑꯩꯗꯤ ꯌꯦꯟ ꯊꯣꯡꯕ ꯆꯥꯔꯒ ꯆꯥꯛ ꯆꯥꯅꯤꯡꯗꯦ ꯈꯪꯕ꯭ꯔꯥ? ꯀꯩꯒꯤꯅꯣ ꯈꯪꯗꯦ꯫ ꯂꯦꯛꯊꯣꯛꯄꯩ ꯅꯠꯇꯕ꯫ ꯑꯩ ꯉꯁꯤ ꯀꯩꯒꯤꯅꯣ ꯈꯪꯗꯦ ꯍꯥꯎꯏ꯫ ꯂꯦꯛꯊꯣꯛꯄꯩ ꯅꯠꯇꯕ, ꯍꯥꯏꯗꯤ ꯌꯦꯟꯁꯤꯒ ꯑꯗꯩꯗꯤ ꯀꯩꯅꯣꯁꯤꯒ ꯆꯥꯅꯤꯡꯕ꯫ ꯅꯍꯥꯟ ꯆꯥꯕꯗꯨꯒ ꯃꯥꯟꯅꯗꯕꯩ ꯋꯥꯅꯤ꯫ ꯉꯁꯤ ꯕ꯭ꯂꯣꯛ ꯅꯝꯕꯁꯤꯅ ꯀꯩꯒꯤꯅꯣ ꯈꯪꯗꯦ꯫ ꯃꯥꯗꯤ ꯀꯩꯅꯣ ꯇꯧꯔꯝꯃꯅꯤ, ꯆꯥꯃꯟꯗꯅ ꯃꯥꯗꯤ꯫ ꯕ꯭ꯂꯣꯛ ꯀꯗꯣꯏꯅꯤ꯫ ꯕꯕꯤꯇꯥ ꯆꯥꯅꯕꯩ ꯊꯝꯃꯤꯅꯤ꯫ ꯅꯣꯕꯥꯏ ꯅꯣꯏꯗꯕ꯫ ꯁꯦ, ꯁꯦ, ꯋꯥꯟ, ꯇꯨ, ꯁꯦ, ꯁꯤ ꯆꯞ ꯃꯥꯟꯅꯩ, ꯁꯦ, ꯁꯦ꯫ One, two. Leg piece ꯆꯥꯔꯒꯦ꯫ ꯍꯦ! ꯋꯥꯟ꯫ ꯑꯃꯁꯦ ꯉꯁꯥꯏ ꯅꯥꯔꯨꯅꯤꯅ ꯃꯥ ꯍꯥꯟꯅ ꯆꯥꯊꯣꯛꯈ꯭ꯔꯦ꯫ One, two, three. ꯑꯩ ꯉꯥꯏꯔ ꯆꯥꯕ ꯉꯝꯃꯣꯏ꯫ ꯌꯦꯟꯁꯦ ꯂꯤꯗꯦꯕ, ꯍꯥꯎꯋꯦ, ꯑꯗꯨꯅ ꯍꯥꯎꯋꯦ꯫ ꯍꯥꯎꯋꯦ꯫ ꯃꯣꯔꯣꯛ ꯁꯥꯔꯦ꯫ ꯑꯩ ꯆꯤꯛꯄ ꯉꯝꯃꯣꯏ꯫ ꯅꯪ ꯃꯣꯔꯣꯛ ꯁꯥꯏꯗ? ꯈꯪꯗꯦ ꯀꯔꯣꯝꯗꯩꯅꯣ꯫ ꯌꯦꯟꯁꯥꯡ ꯃꯉꯛ ꯑꯣꯏ ꯃꯥꯅꯦ꯫ ꯏꯍꯦ꯫ ꯀꯩꯅꯣ ꯍꯪꯒꯥꯝꯁꯦ ꯑꯩ ꯃꯊꯣꯡ ꯃꯔꯝ ꯈꯪꯗ꯭ꯔꯦꯗ꯫ ꯉꯁꯥꯏ ꯀꯩꯅꯣꯗꯣ ꯀꯗꯥꯏꯅꯣ? ꯀꯩꯅꯣ? ꯉꯁꯥꯏ ꯁꯣꯔꯤꯌꯥꯗꯣ꯫ ꯍꯥꯃꯦꯡ ꯏꯁꯩ ꯁꯛꯂꯛꯏ꯫ ꯁꯤ ꯀꯩꯅꯣꯅꯤ꯫ ꯁꯟ ꯍꯥꯃꯦꯡ ꯃꯔꯛꯇ ꯃꯨꯛꯕꯥꯡ ꯇꯧꯕꯅꯤꯅ ꯍꯥꯃꯦꯡ ꯃꯈꯣꯟ, ꯁꯟ ꯃꯈꯣꯟ ꯃꯌꯥꯝ ꯇꯥꯔꯝꯃꯅꯤ꯫ ꯆꯥꯛ ꯂꯥꯝꯃꯦ꯫ ꯂꯥꯡꯒꯅꯤ ꯅꯪ ꯆꯥꯎ ꯑꯗꯨꯝ꯫ ꯌꯥꯝ ꯍꯥꯎꯋꯤꯉꯣ ꯑꯣꯏꯅꯀꯤ꯫ ꯕꯠ ꯊꯣꯡꯕꯒꯤ ꯔꯦꯁꯤꯄꯤꯗꯣ ꯍꯥꯞꯍꯧꯗ꯭ꯔꯦ ꯑꯩꯈꯣꯏꯅ ꯁꯣꯝꯗ ꯑꯃ ꯑꯃ ꯆꯦꯟꯕ ꯈꯣꯠꯄ ꯇꯧꯔꯝꯕꯅꯤꯅ꯫ ꯑꯃꯨꯛꯀ ꯊꯣꯡꯍꯟꯁꯤ꯫ ꯉꯝꯖꯔꯣꯏ ꯍꯥꯏꯔꯛꯇꯅꯅꯦ꯫ ꯃꯤ ꯍꯥꯏꯖꯗꯦ, ꯋꯥꯗꯦ, ꯃꯥ ꯐꯝꯃꯒ ꯃꯥꯅ ꯍꯦꯟꯅ ꯊꯣꯡꯖꯒꯦ ꯍꯥꯏ, ꯃꯥꯅ ꯊꯣꯡꯕꯤꯒꯦ, ꯊꯣꯡꯕꯤꯒꯦ ꯍꯥꯏ꯫ ꯉꯔꯥꯡꯁꯨ ꯑꯩꯉꯣꯟꯗ ꯍꯥꯏꯔꯤꯅꯦ ꯊꯣꯡꯉꯦ꯫ ꯍꯥꯎꯕ ꯆꯥꯏ꯫ ꯕꯇꯔ ꯂꯩꯔꯣ ꯊꯣꯡꯉꯦ, ꯊꯣꯡꯉꯦ꯫ ꯀ꯭ꯔꯤꯁꯅ ꯂꯥꯛꯀꯅꯨ ꯁꯤꯗ꯫ ꯕꯕꯥ ꯊꯤꯕꯣꯡ ꯂꯥꯎꯖꯩ꯫ ꯍꯪꯒꯥꯝꯗꯤ ꯆꯥꯔꯣꯏꯗ꯭ꯔꯣ ꯅꯪ? ꯆꯔꯦꯝ ꯆꯥ ꯉꯝꯗꯦ꯫ ꯑꯩ ꯉꯝꯃꯔꯣꯏ꯫ ꯁꯥꯃꯟꯈ꯭ꯔꯦ꯫ ꯍꯪꯒꯥꯝꯁꯦ ꯆꯥꯃꯟꯅ꯫ ꯑꯩꯈꯣꯏ ꯊꯥꯔꯨ ꯌꯥꯅꯤ꯫ ꯃꯌꯥꯏꯗꯁꯨ ꯀꯛꯊꯠꯂꯒ ꯍꯥꯞꯄꯣꯕ ꯁꯤꯕꯨ ꯀꯃꯥꯏꯅ ꯆꯥꯗꯣꯏꯅꯣꯕ? ꯁꯪꯅ ꯍꯥꯞꯄꯣꯅ ꯁꯪꯅ ꯍꯥꯞꯇꯣꯏꯃꯤꯅ꯫ ꯑꯗꯨꯗꯤ ꯁꯨꯃꯥꯏꯅ ꯆꯤꯛ ꯆꯤꯛ ꯆꯥ ꯇꯥꯏꯅꯦ꯫ ꯅꯣꯏ ꯄꯣꯛꯈꯥꯏꯗꯣꯔꯦ꯫ ꯑꯗꯨ ꯆꯥꯎ ꯆꯤꯛꯇꯅ ꯂꯣꯏꯅ꯫ ꯑꯩꯈꯣꯏꯗꯤ ꯃꯥ ꯐꯥꯔꯁ ꯍꯥꯏꯅꯤ꯫ ꯁꯨꯡꯂꯣꯏ ꯂꯣꯏꯗꯦꯅꯦ꯫ ꯈꯔ ꯃꯨꯟꯖꯕ꯫ ꯆꯦꯟꯁꯨ ꯌꯥꯝ ꯃꯨꯟꯖꯩ꯫ ꯂꯧꯕ ꯑꯩ ꯉꯝꯃꯔꯣꯏ꯫ ꯂꯣꯏ ꯊꯨꯒꯥꯏꯔꯦ꯫ ꯆꯥꯎ, ꯂꯣꯏ ꯆꯥꯎ꯫ ꯍꯟꯗꯛ ꯆꯥꯔꯤꯕꯁꯦ ꯄꯥꯄꯨꯡꯒꯤ ꯀꯥꯎꯗꯅꯕꯒꯤ꯫ ꯍꯣꯏ, ꯂꯦꯒ ꯄꯤꯁ ꯊꯝꯕꯅ ꯆꯥꯕꯤ ꯐꯥꯏ ꯆꯥꯃꯨ꯫ ꯇꯨꯃꯤꯟ ꯆꯥꯎ, ꯑꯩꯉꯣꯟꯗ ꯌꯦꯡꯉꯛꯀꯅꯨ, ꯆꯤꯛꯑꯝꯗꯥꯏ ꯈꯨꯗꯤꯡ ꯌꯦꯡꯉꯒ ꯌꯦꯡꯉꯛꯏꯕꯣ꯫ ꯊꯤ ꯑꯃꯅꯤꯕꯣ꯫ ꯑꯩꯗꯤ ꯆꯠꯂꯣꯏ ꯑꯗꯨꯅ꯫ ꯍꯔꯦ ꯀ꯭ꯔꯤꯁꯅ꯫ ꯍꯥꯎꯕ? ꯃꯣꯔꯣꯛ ꯁꯥꯕ ꯂꯣꯏꯔꯦ꯫ ꯆꯥꯛꯇꯣ ꯂꯣꯏ ꯆꯥꯊꯣꯛꯑꯣ, ꯄꯩꯁꯥ ꯉꯥꯛꯇꯅꯤꯗꯣ, ꯈꯪꯕ꯭ꯔꯥ? ꯑꯩꯒꯤ ꯖꯒꯥ ꯈꯥꯜꯂꯤꯅꯤ꯫ ꯑꯗꯨꯃꯥꯏꯅ ꯅꯪꯒꯤ ꯁꯥꯏꯠ ꯁꯥꯏꯠꯇꯅꯤ ꯂꯩꯔꯤꯗꯣ꯫ ꯀꯩꯅꯣ ꯇꯧꯅꯤ, ꯀꯩ ꯍꯥꯏ? ꯅꯪꯒꯤ ꯖꯒꯥ ꯈꯥꯜꯂꯤ, ꯑꯩꯒꯤꯗꯤ ꯀꯩ? ꯀꯩ ꯍꯥꯏ? ꯑꯂꯤꯛꯄ ꯈꯔ ꯇꯝꯃꯣ, ꯈꯪꯕ꯭ꯔꯥ? ꯅꯋꯥ ꯅꯥꯏꯔ ꯇꯝꯃꯔꯣꯏ꯫ ꯅꯪꯁꯥ, ꯃꯥꯏ ꯃꯐꯝ ꯑꯩ ꯐꯛ ꯅꯥꯜꯂꯤ꯫ ꯅꯕꯥꯅꯤ ꯇꯧꯊꯣꯛꯈ꯭ꯔꯣ, ꯑꯩꯒꯤ ꯌꯦꯡꯉꯣ꯫ ꯌꯥꯝ ꯁꯥꯏꯕ꯫ ꯅꯥꯇꯣꯟꯗꯩꯅ ꯃꯔꯣꯟ ꯑꯃ ꯆꯦꯟꯊꯔꯛꯏꯕ꯫ ꯆꯥꯛ ꯄꯨꯊꯣꯛꯑꯦ ꯏꯕꯦꯝꯃ꯫ ꯃꯣꯔꯣꯛꯅ ꯃꯣꯔꯣꯛ ꯆꯥꯔꯤꯕ꯫ ꯁꯤꯗꯣꯔꯦ꯫ ꯃꯩ ꯀꯥꯞꯈꯔꯦ꯫ ꯑꯩ ꯁꯤꯡꯖꯨꯗ ꯃꯣꯔꯣꯛ ꯆꯥꯕ ꯑꯩꯈꯣꯏ ꯃꯦꯃꯣꯔꯤ ꯑꯣꯏꯅ ꯂꯩꯍꯧꯅꯤ ꯅꯠꯇ꯭ꯔꯥ? ꯍꯥꯏꯗꯤ ꯍꯌꯦꯡ ꯌꯨꯝ ꯄꯥꯜꯂꯒ ꯁꯨꯃꯥꯏꯅ ꯀꯩꯁꯨ ꯐꯪꯉꯣꯏꯗꯣꯏꯅꯤ ꯄꯨꯟꯕ ꯀꯥꯏꯁꯦ ꯅꯠꯇ꯭ꯔꯥ? ꯅꯪꯁꯨ ꯑꯃꯗ ꯃꯌꯨꯝ ꯄꯥꯡꯉꯅꯤ꯫ ꯑꯩꯁꯨ ꯑꯃꯗ, ꯃꯥꯁꯨ ꯑꯃꯗ꯫ ꯑꯗꯨ ꯍꯥꯟꯅ ꯇꯧꯊꯣꯛꯑꯣ꯫ ꯃꯣꯔꯣꯛꯇꯤ ꯅꯪ ꯍꯥꯏꯖꯔꯦ ꯍꯥꯏꯔꯁꯨꯅꯦ, ꯍꯥꯏꯗꯤ, "ꯍꯣꯏ, ꯂꯥꯛꯑꯣꯏ ꯈꯣꯠꯂꯣꯏ" ꯀꯥꯏꯅ ꯐꯣꯟ ꯇꯧꯔꯒ ꯋꯥꯔꯤꯁꯦ, ꯐꯣꯟ ꯇꯧꯔꯁꯨ ꯐꯪꯅꯕꯗꯣ ꯋꯥꯅꯦꯕ꯫ ꯍꯣꯏꯅꯦ, ꯃꯔꯨ ꯆꯥꯕ꯫ ꯅꯆꯥ ꯅꯁꯨꯒ ꯂꯩꯔꯒꯅꯦ ꯃꯣꯏꯅ ꯋꯥꯗꯣꯏꯁꯦ꯫ ꯍꯣꯏꯅꯦ꯫ ꯂꯦꯒ ꯄꯤꯁ ꯆꯥꯎ, ꯐꯖꯅ ꯆꯥꯎ꯫ ꯌꯦꯟ ꯆꯥꯕ ꯄꯦꯜꯂꯕ? ꯌꯥꯝ ꯆꯥꯅꯤꯡꯗꯥꯏꯅꯦ ꯅꯪ? ꯁꯤ ꯂꯣꯏꯔꯒ ꯂꯝꯕꯤ ꯆꯠꯂꯅꯤ ꯇꯧꯁꯣ꯫ ꯑꯗꯩ ꯀꯝ ꯋꯥꯔ ꯂꯥꯁ ꯌꯥꯝ ꯆꯥꯔꯣ꯫ ꯌꯥꯏ꯫ ꯍꯨꯔꯥꯟ ꯃꯌꯥꯝ ꯃꯔꯥꯡ ꯀꯥꯏꯕꯅꯤ ꯊꯝꯃꯨ꯫ ꯅꯣꯗꯜ ꯆꯥꯍꯟꯗꯤꯅꯦ, ꯅꯣꯗꯜ ꯆꯥꯍꯟꯅꯕꯩꯅꯦ꯫ ꯅꯣꯗꯜ ꯆꯥꯍꯟꯗꯤꯅꯦ, ꯅꯣꯗꯜ ꯆꯥꯍꯟꯅꯕꯩꯅꯦ꯫ ꯂꯧꯕꯨꯛꯅ ꯊꯥꯗꯣꯛꯍꯧꯗ꯭ꯔꯦ꯫ ꯀꯩꯝꯇ ꯂꯧꯕꯨꯛꯅ ꯀꯥꯏꯅ ꯊꯥꯗꯣꯛꯍꯧꯗ꯭ꯔꯦꯕ꯫ ꯑꯃꯈꯛ ꯍꯨꯟꯗꯣꯛꯄꯤ ꯇꯧꯕꯗꯣ꯫ ꯍꯨꯟꯗꯣꯛ, ꯆꯥ ꯂꯣꯏꯔ ꯂꯨꯈꯥꯛ ꯍꯨꯟꯗꯣꯛꯀꯦꯔꯣ? ꯑꯗꯨꯅꯤ ꯍꯨꯟꯗꯣꯛꯑꯣꯏꯍꯦ꯫ ꯄꯠ ꯐꯅ ꯅꯝ ꯆꯥꯒꯦ꯫ ꯆꯣꯠꯄꯗꯣ ꯆꯥꯁꯤꯜꯂꯣ꯫ ꯊꯣꯏꯕꯤꯁꯨ ꯃꯋꯥ ꯅꯥꯏꯈꯤꯕꯗꯒꯤ ꯍꯥꯟꯅꯗꯤ ꯑꯗꯨꯝ ꯔꯣꯗ ꯆꯠꯁꯤ, ꯔꯣꯗ ꯆꯠꯁꯤ ꯍꯥꯏꯗꯤ ꯅꯤꯁꯥ ꯇꯧꯕ ꯑꯃ ꯄꯨꯜꯂꯝꯃꯤ꯫ ꯃꯋꯥ ꯅꯥꯏꯈꯤꯕꯗꯒꯤ ꯗꯤꯔꯣꯁꯇꯤ ꯍꯥꯏꯗꯣ ꯄꯨꯈ꯭ꯔꯕꯅꯤꯅ ꯐꯣꯟ ꯇꯧꯔꯛꯀꯅꯤꯐꯥꯎ ꯈꯪꯗꯔꯦ꯫ ꯃꯦꯁꯦꯖ ꯊꯥꯕ ꯍꯜꯂꯛꯇꯦ꯫ ꯃꯦꯁꯦꯖ ꯊꯥꯕ ꯐꯥꯎꯕ ꯀꯗꯥꯏ ꯅꯨꯡꯉꯥꯏꯔꯦ꯫ ꯃꯥꯏ ꯃꯥꯏ ꯃꯤ ꯇꯅꯤ ꯇꯧꯅꯔꯤꯁꯦ꯫ ꯑꯗꯨꯅ ꯍꯌꯦꯡ ꯑꯩꯈꯣꯏ ꯑꯍꯨꯝꯁꯨ ꯑꯗꯨꯝ ꯇꯧꯅꯗꯣꯏꯅꯦꯕ꯫ ꯐꯪꯅꯁꯤ ꯀꯥꯏꯅ꯫ ꯑꯗꯨꯅ ꯂꯩꯁꯥꯔꯤꯉꯩꯗ ꯄꯨꯜꯂꯤꯁꯦ꯫ ꯑꯗꯨꯝ ꯂꯩꯇꯗꯅꯣ꯫ ꯀꯅꯥ ꯈꯪꯖꯕꯅꯣ ꯍꯟꯗꯛ ꯄꯨꯜꯂꯤꯁꯤꯅ ꯂꯣꯏꯗꯣꯏꯖꯥꯠꯂꯥ? ꯃꯊꯪꯗꯒ ꯀꯥꯟꯆꯟ ꯂꯨꯍꯣꯡꯕꯩꯒ ꯄꯥꯎ ꯇꯥꯔꯛꯇꯣꯏꯖꯥꯠꯂꯥ? ꯁꯣꯏꯗꯦ꯫ ꯁꯣꯏꯗꯅ ꯅꯪ ꯍꯥꯟꯅ ꯆꯦꯟꯊꯣꯛꯈꯤꯅꯤ꯫ ꯍꯣꯏ, ꯁꯣꯏꯗꯅ ꯅꯪ ꯍꯥꯟꯅ ꯆꯦꯟꯊꯣꯛꯈꯤꯅꯤ ꯍꯥꯏꯕ꯫ ꯑꯩꯗꯤ ꯋꯥꯠꯂꯤꯍꯦ꯫ ꯀꯩꯗꯧꯗꯣꯏꯕ ꯍꯥꯏꯔꯣ? ꯑꯩ ꯌꯨꯝꯒ ꯄꯥꯟꯅꯤꯡꯗ꯭ꯔꯤ꯫ ꯋꯥꯠꯈꯤꯗꯁꯨ꯫ ꯂꯩꯁꯥꯕꯤꯒꯤ ꯀꯩꯅꯣꯁꯤꯃꯨꯛ ꯅꯨꯡꯉꯥꯏꯕ ꯂꯩꯇꯦ꯫ ꯅꯠꯇ꯭ꯔꯥ? ꯌꯨꯝ ꯄꯥꯟꯅ꯫ ꯀꯩ ꯂꯩ? ꯁꯂꯥꯠ ꯐꯥꯎ ꯆꯥꯕ ꯀꯥꯎꯔꯦ꯫ ꯄꯪꯍꯥꯞ ꯍꯥꯞꯆꯤꯟꯒꯅꯨ, ꯁꯨꯝ ꯊꯝꯃꯣ꯫ ꯃꯆꯦꯠꯇ ꯊꯝꯃꯨꯅ ꯅꯪ ꯀꯩ ꯑꯗꯨꯃꯥꯏꯅ ꯍꯧꯖꯤꯛꯅꯣ? ꯍꯪꯒꯥꯝꯁꯦ ꯍꯥꯎꯗꯤ ꯍꯥꯎꯋꯦꯕ꯫ ꯍꯪꯒꯥꯝꯁꯦ ꯍꯥꯎꯗꯤ ꯍꯥꯎꯋꯦꯕ, ꯑꯗꯨꯒ ꯆꯤꯛꯄꯁꯦ ꯇꯜꯂꯦꯕꯣ꯫ ꯃꯌꯥꯝ ꯃꯃꯥꯡꯗ ꯆꯤꯛꯅꯤꯡꯗꯕ꯫ ꯑꯩꯈꯣꯏ ꯁꯟ ꯃꯄꯤ ꯃꯆꯨꯁꯨ ꯌꯥꯝ ꯆꯥꯎꯋꯦ꯫ ꯇꯜꯂꯦ ꯍꯥꯏꯕ꯫ ꯃꯥ ꯑꯩꯁꯦ ꯀꯩꯅꯣꯝꯅꯤ ꯈꯪꯉꯕ, ꯃꯁꯤ ꯑꯃꯨꯛ ꯇꯝꯃꯛꯑꯅꯤ꯫ ꯀꯩꯅꯣꯝ ꯅꯠꯇꯦ꯫ ꯚꯥꯏ, ꯇꯨꯝꯁꯜꯂꯣ ꯅꯪ꯫ ꯆꯥꯔꯔꯣꯏꯒꯦ꯫ ꯑꯊꯧ ꯂꯩꯇꯕꯗ ꯍꯥꯞꯄꯤꯅꯤ꯫ ꯃꯥꯅꯅꯤ ꯖꯒꯥ ꯀꯜꯂꯝꯃꯤꯁꯦ ꯌꯦꯡꯉꯨ꯫ ꯉꯁꯤꯁꯨ ꯈꯔ ꯈꯔ ꯀꯣꯟꯅ ꯃꯤꯡ ꯆꯥꯟꯖꯦꯟ ꯆꯥꯔꯤꯕ ꯁꯤꯡꯉꯤꯕ꯫ ꯑꯩꯈꯣꯏ ꯃꯥꯡꯉꯅꯤ ꯍꯥꯏꯅ꯫ ꯀꯅꯥ? ꯅꯪ ꯆꯥꯛ ꯆꯥꯗ꯭ꯔꯤꯕ? ꯆꯥꯛꯅ ꯅꯕꯥꯅꯤ ꯈꯛꯇꯪ ꯈꯛꯇꯪꯗꯅꯤ꯫ ꯍꯩꯃꯥ, ꯈꯣꯠꯂꯣ꯫ ꯑꯩꯈꯣꯏꯅꯅꯦ ꯆꯥꯗ꯭ꯔꯤꯗꯣ꯫ ꯁꯨꯝ ꯃꯃꯥꯡ ꯃꯃꯥꯡꯉꯩꯗ ꯑꯗꯨꯝ ꯈꯪꯅꯁꯤꯗ ꯑꯗꯨꯝ ꯍꯥꯏꯗ꯭ꯔꯁꯨ ꯌꯥꯏ꯫ ꯉꯥꯏꯈꯣ, ꯁꯔꯀꯥꯔ ꯂꯝꯕꯤꯁꯦ ꯑꯗꯨꯝ ꯆꯦꯟꯊꯔꯛꯏ, ꯀꯃꯥꯏꯅ ꯇꯧꯔꯤꯅꯣ ꯈꯪꯗꯦ꯫ ꯑꯃ ꯍꯥꯠꯂꯨꯔꯦ ꯁꯥꯏꯠꯇ꯫ ꯁꯤꯁꯨ ꯇꯩꯁꯟꯗꯅ ꯍꯣꯔꯦꯟ ꯔꯤꯜꯁ ꯅꯝꯕꯗ ꯎꯕ꯭ꯔꯥ ꯈꯪꯗꯦ꯫ ꯍꯣꯔꯦꯟ ꯅꯣꯛꯄꯒ ꯆꯪꯗꯦ꯫ ꯑꯈꯣꯡ ꯑꯃ ꯋꯥꯠꯂꯤ꯫ ꯑꯩꯈꯣꯏꯗꯤ ꯁꯥꯏ, ꯃꯥ ꯁꯥꯗ꯭ꯔꯥ ꯈꯪꯗꯦ꯫ ꯑꯩꯈꯣꯏ ꯀꯝ ꯍꯥꯞꯄꯤꯔꯣ? ꯃꯥ ꯍꯥꯞꯄꯤꯅꯦ꯫ ꯁꯤꯗꯤ ꯃꯥ ꯆꯥꯅꯤ ꯍꯥꯏꯅ ꯂꯣꯏ ꯄꯤꯁꯜꯂꯝꯃꯣ꯫ ꯂꯦꯝꯗꯔꯦ ꯄꯤꯁꯟꯗꯣꯏꯗꯣ꯫ ꯂꯩ, ꯑꯩꯉꯣꯟꯗ ꯂꯩ, ꯍꯥꯞꯄꯛꯀꯦ꯫ ꯃꯆꯜ ꯂꯩ ꯍꯥꯏꯔꯣ꯫ ꯊꯕꯤꯁꯦ ꯃꯐꯝ ꯅꯨꯡꯊꯤꯟꯗ ꯁꯦꯝꯃ ꯆꯥꯅꯕ ꯅꯨꯡꯊꯤꯟꯗ ꯑꯣꯏꯌꯦꯅꯦ꯫ ꯃꯑꯣꯡ ꯇꯥꯅ ꯆꯥꯈꯤꯅꯦ꯫ ꯑꯗꯨꯐꯥꯎ ꯆꯤꯈꯥꯏꯅꯤꯡꯉꯕꯅꯤ, ꯏꯀꯥꯏꯅ ꯆꯤꯈꯥꯏꯗ꯭ꯔꯕꯅꯤ꯫ ꯑꯗꯨ ꯆꯥꯃꯟꯅ ꯆꯤꯈꯥꯏꯗ꯭ꯔꯗꯤ ꯏꯀꯥꯏ꯫ ꯃꯅꯨꯡꯁꯤ ꯑꯗꯨꯝ ꯍꯥꯎꯋꯤ꯫ ꯐꯤꯕꯝ ꯊꯤꯒ ꯐꯖꯕꯤ ꯑꯅꯤꯒꯤ ꯃꯌꯥꯏꯗ ꯐꯝꯖꯟꯗꯅ ꯑꯩꯗꯤ ꯀꯩ ꯃꯥꯜꯂꯝꯗꯣꯏꯕ ꯈꯪꯗ꯭ꯔꯦ꯫ ꯐꯖꯔꯅꯤ꯫ ꯍꯥꯏꯔꯤꯃꯤꯅꯦ, ꯍꯥꯏꯔꯤꯃꯤꯅꯦ꯫ ꯅꯪꯅ ꯍꯦꯜꯂꯤ ꯍꯥꯏꯔꯛꯅꯕ ꯍꯥꯏꯅ꯫ ꯑꯩꯁꯨ ꯑꯉꯧꯕ ꯑꯅꯤꯒꯤ ꯀꯥꯔꯛꯇ ꯑꯃꯨꯕ ꯑꯅꯤ ꯐꯝꯃꯤꯕ꯫ ꯑꯩꯈꯣꯏ ꯎꯪꯉꯤꯅꯤ ꯉꯧ ꯌꯥꯏꯕꯁꯦ꯫ ꯆꯥꯛꯁꯦ ꯄꯤꯛ ꯊꯟꯅ ꯆꯥꯊꯣꯛꯑꯦ, ꯃꯕꯨꯛꯁꯦ ꯁꯨꯃꯥꯏꯅ ꯀꯪꯊꯣꯛꯑꯗꯤ꯫ ꯀꯩꯅꯣ, ꯐꯣꯇꯣ ꯅꯝꯕꯗ꯫ ꯆꯥꯍꯜꯂꯨ, ꯁꯟꯗꯥꯗ ꯍꯟꯁꯤ ꯈꯪꯕ꯭ꯔꯥ? ꯁꯟꯗꯥꯗ ꯍꯜꯂꯨ꯫ ꯑꯣ, ꯆꯥꯛ ꯑꯩ ꯋꯥꯔꯦ ꯉꯥꯏꯕꯗ꯫ ꯍꯣꯔꯦꯟ ꯆꯨꯞꯊꯣꯛꯎꯅꯦ꯫ ꯑꯦ, ꯄꯤꯁꯦ ꯄꯥꯝꯃꯨꯗꯣ ꯌꯦꯡꯉꯨ꯫ ꯑꯥꯗ ꯂꯩꯍꯧꯕ꯭ꯔꯥ ꯍꯥꯏꯅꯦ? ꯁꯤ ꯑꯍꯥꯎꯕꯅꯤ, ꯑꯗꯨ ꯁꯤꯁꯨ ꯑꯍꯥꯎꯕꯅꯤꯅꯦ꯫ ꯅꯪ ꯃꯇꯦꯡ ꯄꯥꯡꯕꯤꯔꯣ꯫ ꯅꯪ ꯈꯔ ꯃꯇꯦꯡ ꯄꯥꯡꯕꯤꯌꯨ꯫ ꯀꯅꯥꯒꯤ? ꯑꯣꯖꯥ, ꯚꯤꯗꯤꯑꯣ ꯌꯥꯎꯔꯦ ꯅꯪ꯫ ꯚꯤꯗꯤꯑꯣꯗ ꯌꯥꯎꯔꯦ ꯅꯪ꯫ ꯑꯩꯈꯣꯏꯒꯤ ꯕꯥꯃꯣꯟꯅꯤ, ꯑꯗꯨ ꯕꯥꯃꯣꯟ ꯁꯥꯏꯗ ꯂꯩꯁꯦ, ꯕꯥꯃꯣꯟ꯫ ꯁꯦ, ꯅꯪ ꯃꯔꯨꯝꯗꯣ ꯅꯣꯏ ꯍꯣꯔꯦꯟ ꯊꯣꯡꯉ ꯊꯝꯅꯕ ꯊꯝꯃꯨ꯫ ꯎꯔꯤ ꯀꯌꯥꯝ ꯄꯥꯟꯒꯦ ꯌꯦꯡꯉꯤ꯫ ꯂꯝ ꯈꯨꯅꯨ ꯊꯤꯔꯤꯃꯤ꯫ ꯑꯗꯨ ꯇꯥꯗꯦ꯫ ꯀꯨꯟꯃꯥ ꯄꯤꯔꯛꯎꯔꯣ? ꯑꯩꯅꯦ ꯋꯥꯟꯗ ꯅꯪ ꯀꯔꯤ ꯍꯥꯏꯕꯤꯅꯣ? ꯉꯥꯏꯈꯣ ꯍꯥꯏꯔꯣ꯫ ꯁꯕꯁꯀ꯭ꯔꯥꯏꯕ ꯑꯗꯨꯗꯤ꯫ ꯃꯥꯒꯤ ꯀꯩꯅꯣꯁꯦ ꯄꯥꯝꯃꯨꯕꯅ ꯑꯩ ꯂꯦꯛꯄꯤꯁꯦ꯫ ꯈꯪꯕ꯭ꯔꯥ? ꯅꯥꯝ ꯂꯧꯈꯔꯦ꯫ ꯀꯩꯅꯣ ꯇꯧꯅꯕ꯫ ꯑꯩꯒꯤ ꯆꯤꯈꯥꯏꯕ ꯐꯪꯍꯧꯈꯔꯦ꯫ ꯇꯦꯡꯀꯣꯠ ꯑꯃꯗ ꯃꯆꯥ ꯑꯃꯗ ꯊꯝꯖꯤꯟ꯫ ꯀꯩꯅꯣ ꯆꯥ ꯆꯥꯏꯗꯤ ꯃꯥꯡ ꯊꯝꯃꯨ ꯀꯩꯗꯧꯔꯒꯦ? ꯈꯣꯡ ꯁꯥꯖꯤꯡ ꯍꯧꯔꯦꯕꯣ꯫ ꯆꯥꯕ ꯂꯣꯏꯔꯛꯄꯗ ꯁꯨꯃꯥꯏꯅ ꯋꯥꯕꯁꯤꯀꯣ ꯑꯣꯏꯔꯝꯕ꯫ ꯑꯩ ꯁꯣꯝꯗ ꯂꯦꯡ ꯌꯥꯗ꯭ꯔꯦ꯫ ꯑꯩꯁꯨ ꯅꯤꯡꯉꯥꯡꯁꯤꯅ ꯑꯩ ꯇꯞ ꯇꯞꯅꯅꯦ, ꯍꯥꯏꯗꯤ ꯄꯣꯠꯁꯦ ꯂꯩꯇ꯭ꯔꯅꯦ, "ꯏꯁ, ꯆꯥꯅꯤꯡꯗ꯭ꯔꯦꯕꯣ, ꯑꯩ ꯇꯟꯕꯅ ꯂꯣꯏꯔꯦꯕꯣ" ꯍꯥꯏꯅ ꯍꯥꯏꯔꯁꯨꯅꯦ, ꯍꯨꯛꯄꯁꯤꯗꯤ ꯁꯨꯝ ꯂꯦꯞꯇꯦꯕ꯫ ꯑꯗꯨꯝ ꯌꯦꯡꯉꯤꯅꯦꯕ꯫ ꯑꯃꯁꯨ "ꯆꯥꯅꯤꯡꯗ꯭ꯔꯦꯕꯣ, ꯊꯥꯡꯒꯠꯂꯦꯕꯣ" ꯍꯥꯏ, ꯍꯨꯛꯄꯗꯤ ꯁꯨꯡꯂꯦꯞ ꯂꯦꯞꯇꯦꯕ꯫ ꯑꯩꯁꯨ ꯂꯦꯞꯇꯦ꯫ ꯃꯃꯥꯡꯗꯩ ꯊꯣꯛꯑꯗꯤ ꯂꯦꯞꯄꯣꯏꯗ꯭ꯔꯥ ꯑꯗꯣ? ꯑꯣ, ꯅꯪ ꯑꯥꯗ ꯚꯤꯗꯤꯑꯣ ꯀꯦꯃꯦꯔꯥ ꯂꯣꯏ ꯂꯩꯅ ꯍꯨꯛꯀꯦ ꯁꯤꯅꯦꯕ꯫ ꯐꯔꯦ, ꯑꯗꯨꯗꯤ ꯂꯧꯅꯤ꯫ ꯂꯣꯏ ꯍꯨꯛꯑ ꯂꯣꯏꯔꯦ꯫ ꯅꯠꯇꯦꯍꯦ, ꯆꯥꯂꯣꯡ ꯃꯃꯥꯡꯁꯦ ꯍꯧꯔꯛꯈ꯭ꯔꯗꯤ ꯂꯣꯏꯔꯦꯅ꯫ ꯃꯃꯥꯡꯗ ꯂꯩꯔꯕꯅꯤꯅ꯫ ꯅꯦꯝꯃꯦ꯫ ꯅꯥꯎꯕꯤꯁꯦ ꯋꯥ ꯌꯥꯝ ꯉꯥꯡꯉꯤ, ꯇꯜꯂꯤꯕꯣ꯫ ꯆꯥꯎꯔꯦ, ꯍꯣꯏ꯫ ꯅꯣꯏ ꯎꯕ꯭ꯔꯥ ꯌꯦꯡꯉꯤꯕ? ꯃꯣꯏ ꯑꯩꯈꯣꯏ ꯃꯨꯛꯕꯥꯡ ꯇꯧꯔꯤ, ꯃꯣꯏ ꯂꯥꯏꯟ ꯌꯦꯡꯉꯤꯅꯦ, ꯈꯪꯉꯕ? ꯂꯪꯀꯥꯒꯤ ꯅꯨꯄꯤ ꯑꯃ ꯌꯥꯎꯔꯤꯗꯨꯅꯤ ꯍꯧꯖꯤꯛ ꯉꯥꯡꯉꯤꯗꯣ ꯄꯦꯡ ꯄꯦꯡ꯫ ꯑꯗꯨ ꯅꯠꯇꯦ꯫ ꯑꯗꯨ ꯁꯤꯁꯤ ꯃꯁꯦ꯫ ꯊꯥꯡꯒꯠꯂ ꯆꯨꯞꯄꯤꯒꯗ ꯆꯨꯞꯁꯦ꯫ ꯉꯁꯥꯏ ꯆꯨꯞꯈ꯭ꯔꯦꯅꯦ, ꯂꯣꯏꯔꯦ꯫ ꯆꯨꯞꯅ ꯂꯣꯏꯈ꯭ꯔꯦ꯫ ꯍꯣꯔꯦꯟ ꯚꯤꯗꯤꯑꯣꯗ ꯎꯔꯅꯤ꯫ ꯊꯥꯡꯒꯠꯂ ꯆꯤꯛꯄꯤꯗ ꯆꯤꯛꯄꯤ ꯌꯥꯏ꯫ ꯂꯣꯏꯗ꯭ꯔꯦ ꯉꯁꯤ꯫ ꯊꯥꯒꯠꯅꯔꯤꯕ꯫ ꯗꯥꯏꯖꯔꯒ ꯆꯦ ꯁꯥꯒ ꯊꯥꯒꯠꯈ꯭ꯔꯦ꯫ ꯃꯣꯏꯗꯤ ꯊꯥꯡꯒꯠꯂ ꯊꯥꯡꯒꯠꯂ ꯁꯤ ꯌꯥꯏ꯫ ꯑꯣꯖꯥ, ꯍꯧꯖꯤꯛꯀꯤꯗꯣ ꯀꯩꯅꯣ? ꯃꯁꯥ ꯆꯥꯕꯤ ꯑꯃ ꯂꯩꯌꯦ ꯑꯩꯈꯣꯏ ꯁꯤꯗ ꯍꯨꯔꯥꯟ ꯍꯨꯔꯥꯟꯅ꯫ ꯃꯁꯥꯕꯨ ꯌꯥꯎꯔꯕ ꯊꯩꯗꯣꯛꯄꯤꯅꯤ ꯃꯉꯣꯟꯗ꯫ ꯑꯩ ꯄꯨꯛ ꯄꯣꯛꯈꯥꯏꯗꯣꯔꯦ ꯕꯥ, ꯂꯣꯏꯁꯤꯜꯂꯁꯤ ꯕꯥ꯫ ꯐꯝꯃꯤꯉꯥꯏ ꯆꯥꯅꯤꯡꯉꯦ꯫ ꯁꯤꯅ ꯃꯈꯣꯡ ꯆꯥꯕꯤ꯫ ꯍꯣꯏ, ꯅꯪ ꯃꯈꯣꯡ ꯆꯥꯕ꯭ꯔꯥ? ꯆꯥꯗꯦꯀꯣ? ꯌꯦꯟ ꯑꯅꯤꯅꯦꯕ꯫ ꯍꯥ? ꯁꯦꯝꯍꯜꯂꯒ ꯄꯨꯔꯛꯏꯅꯦ꯫ ꯑꯗꯩ ꯅꯪ ꯈꯣꯏꯕꯣ꯫ ꯆꯣꯀꯣ ꯆꯣꯀꯣ ꯍꯦꯛ ꯉꯥꯡꯉꯗꯅ꯫ ꯌꯦꯟ ꯑꯅꯤꯒꯤ ꯃꯈꯣꯡ ꯃꯔꯤ꯫ ꯃꯈꯣꯡ ꯃꯔꯤ ꯃꯥ ꯂꯣꯏ ꯆꯥꯔꯦ꯫ ꯅꯥꯎꯃꯆꯥ꯫ ꯑꯩ ꯉꯁꯤꯒꯤ ꯃꯨꯛꯕꯥꯡꯁꯦ꯫ ꯁꯛ ꯆꯠꯄ ꯅꯠꯇꯦꯗ꯫ ꯃꯌꯥꯝꯁꯦ ꯌꯦꯡꯉꯨ ꯕꯦꯛꯒ꯭ꯔꯥꯎꯟꯗ꯫ ꯁꯤꯅꯤ ꯃꯨꯛꯕꯥꯡ ꯍꯥꯏꯗꯣ꯫ ꯇꯞ ꯇꯞ ꯇꯧꯗ ꯂꯣꯏꯁꯤꯜꯂꯛꯏꯅꯦ꯫ ꯃꯌꯥꯝ ꯃꯁꯛꯁꯤꯡꯁꯦ ꯁꯣꯟ ꯍꯨꯔꯥꯟꯕꯤ ꯉꯥꯛꯇ ꯃꯥꯟꯕꯅꯤ꯫ ꯅꯪꯒꯤ ꯅꯆꯦ ꯈꯛꯇꯅꯤ ꯃꯥꯟꯗ꯭ꯔꯗꯤ꯫ ꯅꯪ ꯂꯧꯗꯧꯔꯤ꯫ ꯁꯟ ꯍꯨꯔꯥꯟꯕꯤ ꯃꯥꯜꯂꯦ ꯍꯥꯏꯔꯝꯃꯤꯅꯦ꯫ ꯃꯥꯟꯁꯨ ꯃꯥꯜꯂꯝꯒꯅꯤ꯫ ꯃꯥꯜꯂꯗꯤ ꯃꯥꯜꯂꯦ, ꯃꯥꯜꯂꯗꯤ꯫ ꯃꯥꯟꯕ꯭ꯔꯥ ꯃꯌꯥꯝ ꯁꯟ ꯍꯨꯔꯥꯟꯕꯤ? ꯃꯅꯤꯡꯗꯩ ꯃꯥꯜꯂꯤ, ꯃꯃꯥꯡꯒꯤꯗꯤ ꯃꯥꯜꯂꯣꯏ꯫ ꯂꯣꯏꯁꯤꯜꯂꯁꯤꯁꯦ꯫ ꯀꯦꯃꯦꯔꯥꯃꯦꯟ ꯃꯀꯣꯛ ꯀꯥꯏꯔ ꯂꯥꯛꯑꯦ꯫ ꯑꯃꯨꯛ ꯑꯣꯛꯇꯣꯔꯤ꯫ ꯉꯥꯏꯈꯣ, ꯀꯩꯅꯣ ꯂꯣꯏꯁꯤꯜꯂꯁꯤ꯫ ꯑꯩ ꯅꯨꯡꯁꯥ ꯄꯨꯔꯦ, ꯂꯣꯏꯁꯜꯂꯣ꯫ ꯑꯩ ꯅꯨꯡꯁꯥ ꯆꯥꯔꯦ꯫ ꯁꯤ ꯉꯥꯏꯈꯣ ꯍꯥꯏ ꯑꯗꯨ꯫ ꯃꯥ ꯍꯨꯛ ꯂꯩꯕꯁꯤꯅ ꯉꯥꯏꯕꯤꯔꯤꯕ ꯇꯧꯔꯤꯁꯦ ꯌꯦꯡꯉꯨ꯫ ꯑꯗꯨ ꯈꯔꯒ ꯀꯨꯆꯨ ꯀꯨꯃꯦꯟ ꯐꯖꯕꯁꯤꯗ ꯑꯩ ꯌꯦꯡꯉꯨꯅꯦ ꯁꯦ, ꯉꯥꯏꯈꯣ ꯍꯥꯏꯌꯦ꯫ ꯆꯥꯅꯤꯡꯗꯕꯤ ꯆꯤꯛꯄ ꯍꯧꯗꯦ꯫ ꯃꯌꯥꯝ, ꯚꯤꯗꯤꯑꯣꯁꯦ ꯁ꯭ꯋꯥꯏꯗ ꯂꯣꯏꯁꯤꯟꯖꯔꯒꯦ꯫ ꯌꯥꯝ ꯋꯥꯔꯦ ꯆꯥꯕꯗ꯫ ꯉꯁꯤ ꯆꯥꯕꯒꯤ ꯃꯍꯨꯠꯇꯤ ꯃꯥꯡꯗꯦ꯫ ꯃꯍꯨꯠꯇꯤ ꯃꯥꯡꯗꯦꯀꯣ? ꯍꯥꯎꯏꯀꯣ? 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 ꯍꯥ? ꯑꯗꯒꯤ ꯃꯅꯤꯡꯗꯒꯤ ꯆꯣꯉꯥ ꯃꯌꯥꯝꯁꯤꯅ ꯀꯃꯥꯏꯅ ꯇꯧꯗꯣꯏꯅꯣ ꯈꯪꯗꯦ꯫ ꯃꯌꯥꯝ, ꯚꯤꯗꯤꯑꯣꯁꯦ ꯂꯣꯏꯁꯤꯜꯂꯒꯦ꯫ ꯋꯥꯁꯨ ꯋꯥꯔꯦ꯫ ꯕꯥꯏ ꯕꯥꯏ, ꯕꯥꯏ ꯕꯥꯏ ꯃꯌꯥꯝ꯫ ꯅꯨꯡꯉꯥꯏꯔꯗꯤ, ꯀꯩ ꯅꯨꯡꯉꯥꯏꯕ ꯅꯨꯡꯉꯥꯏꯇꯕ? ꯅꯨꯡꯉꯥꯏꯕ ꯅꯨꯡꯉꯥꯏꯇꯕ, ꯕꯠ ꯍꯥꯎꯗꯤ ꯍꯥꯎꯔꯦ ꯉꯁꯤꯒꯤ ꯌꯦꯟꯁꯦ꯫ ꯂꯥꯏꯛ, ꯁꯕꯁꯀ꯭ꯔꯥꯏꯕ ꯑꯊꯣꯡꯕ ꯃꯤꯅ ꯍꯣꯔꯦꯟ ꯑꯃꯨꯛ ꯀꯩ ꯀꯩꯅꯣ ꯄꯤꯖꯅꯤ ꯍꯥꯏ꯫ ꯑꯊꯣꯡꯕ ꯃꯤꯅ ꯇꯜꯂꯤꯕꯣ꯫ ꯂꯣꯏꯕꯒꯤ ꯑꯩꯈꯣꯏꯁꯦ ꯈꯨꯠꯁꯦ ꯂꯦꯛꯄ ꯍꯥꯎꯕꯅꯤ꯫ ꯇꯜꯂꯦꯕꯣ, ꯃꯁꯤꯅ ꯃꯔꯣꯟ ꯑꯃ꯫ ꯍꯥꯏꯔꯣ꯫ ꯃꯌꯥꯝ ꯂꯣꯏꯁꯤꯟꯖꯔꯒꯦ꯫ ꯕꯥꯏ ꯕꯥꯏ꯫ ꯇꯜꯂꯦꯕꯣ, ꯌꯥꯝ ꯋꯥꯊꯤ ꯌꯥꯝ ꯉꯥꯡꯉꯦ, ꯑꯩ ꯇꯜꯂꯦ꯫ ꯃꯌꯥꯝ ꯂꯣꯏꯁꯤꯟꯖꯔꯒꯦ꯫ ꯕꯥꯏ ꯕꯥꯏ꯫ ꯂꯥꯏꯛ ꯑꯦꯟ ꯁꯕꯁꯀ꯭ꯔꯥꯏꯕ ꯇꯧꯕꯤꯔꯝꯃꯣ꯫ ꯇꯧꯕꯤꯔꯝꯃꯣ꯫ ꯀꯔꯤ ꯈꯨꯍꯥꯏꯅꯣ ꯁꯤꯕꯣ?